Hi guys, good morning ma'am. Good morning ji ma'am. Aina thabak tawbude hauge ngasidi vlog se matek hapake bako. Ngasidi akhoi chabi thakpi khara ju tawji dagi thabak khara ju chakadaba laye bako. Aduna vlog se matek sum namjhalake ne namjanbane ma'am adum yengbiyo. Sije kuire bako laiba. Aina wainung taige na tawba kanda yengubda calendar oi leme bako dukan gi. Ado aina yam phajai na sum namjhalakbane bako ma'am. ꯑꯗꯣ ꯉꯁꯤꯗꯤ ꯃꯌꯥꯝ ꯀꯣꯏꯕꯁꯨ ꯆꯠꯇꯣꯏꯅꯤ ꯀꯣꯏꯕ ꯍꯥꯏꯕꯗꯤ ꯊꯕꯛꯁꯨ ꯆꯠꯇꯣꯏꯅꯤ ꯑꯗꯨꯒ ꯑꯗꯨꯝ ꯃꯇꯦꯛ ꯍꯥꯞꯆꯔꯛꯀꯦ ꯃꯌꯥꯝ ꯁꯨꯃꯥꯏꯅ ꯔꯥꯙꯥ ꯀ꯭ꯔꯤꯁꯅꯒꯤ ꯐꯖꯩꯌꯦ ꯐꯣꯇꯣꯁꯦ ꯊꯨꯝꯒꯗꯧꯕ ꯁꯤ ꯃꯇꯨ ꯌꯥꯎꯕꯩ ꯇꯥꯏꯞ ꯇꯧꯏꯁꯦ ꯃꯇꯨ ꯈꯔ ꯍꯥꯞꯄꯂꯛꯄꯅꯦ ꯑꯦꯛꯁꯇ꯭ꯔꯥ ꯁꯨꯞ ꯇꯧꯅꯕ ꯃꯇꯨꯒꯤ ꯇꯣꯉꯥꯟꯅ ꯆꯤꯅꯤ ꯍꯥꯞꯄꯒ ꯅꯪ ꯊꯥꯎꯒ ꯊꯨꯝꯒ ꯄꯨꯊꯣꯔꯛꯑꯣ ꯃꯤ ꯑꯉꯥꯡ ꯊꯥꯎ ꯀꯩꯅꯣ ꯇꯧꯗꯣꯔꯦ ꯁꯥꯒꯤꯅꯦꯃꯦ ꯈꯦꯇ꯭ꯔꯤ ꯃꯦꯝꯒꯤ ꯖꯣꯁꯤꯅ ꯊꯣꯡꯗꯣꯔꯦ ꯈꯪꯗꯦ ꯍꯦ ꯕꯦꯛꯒ꯭ꯔꯥꯎꯟꯁꯤꯗꯤ ꯈꯪꯗꯦ ꯑꯩ ꯀꯥꯎꯔꯦ ꯃꯩ ꯇꯥꯔꯦ ꯄꯥꯁꯄꯣꯔꯠꯀ ꯁꯥꯈꯤꯕ ꯑꯩꯈꯣꯏ ꯆꯠꯇꯧꯗ ꯉꯥꯏꯔꯦ ꯀꯝꯗꯧꯕ ꯉꯥꯅꯨ ꯃꯊꯤ ꯑꯣꯏꯅꯝꯕꯅꯦꯕ ꯉꯥꯅꯨ ꯃꯊꯤ ꯑꯣꯏꯅ ꯀꯩꯅꯣꯒꯤꯅꯦ ꯀꯔꯤ ꯊꯥꯏꯂꯦꯟ ꯃꯆꯥ ꯑꯣꯏꯗꯣꯏꯔꯥ ꯀꯩꯅꯣ ꯈꯪꯗꯦ ꯃꯣꯏ ꯁꯟꯒꯤ ꯃꯊꯤꯕꯣꯡ ꯆꯥꯝꯃꯒ ꯆꯥꯕ ꯀꯥꯡꯒꯨꯗꯣ ꯑꯗꯨꯗꯣ ꯀꯔꯤꯅꯣꯕ ꯃꯣꯏꯅ ꯇꯧꯏꯗꯨꯕꯣ ꯃꯣꯏꯅ ꯇꯧꯏꯗꯨꯔꯥ ꯆꯥꯔꯤꯅꯦ ꯑꯩ ꯇꯨꯀꯠꯆꯕꯅ ꯅꯪꯁꯨ ꯑꯗꯨꯝ ꯃꯨꯛꯕꯥꯡꯗꯣ ꯑꯗꯨꯃꯥꯏꯅ ꯇꯧ ꯉꯥꯡ ꯑꯗꯨꯃꯥꯏꯅ ꯃꯨꯛꯕꯥꯡ ꯇꯧꯗꯣꯏꯕꯨꯗꯤꯕꯨ ꯑꯩ ꯁꯤꯈ꯭ꯔꯒꯦꯕ ꯑꯩ ꯁꯤꯒꯤꯅꯤ ꯍꯥꯞꯄꯣ ꯑꯩꯅ ꯍꯥꯁꯤ ꯆꯥꯛꯈ꯭ꯔꯦ ꯆꯥꯛꯄꯅꯦꯕ ꯁꯦ ꯂꯣꯏ ꯈꯨꯏ ꯂꯩ ꯌꯦꯡꯉꯣ ꯏꯁꯤꯡ ꯍꯥꯟꯗꯅ ꯑꯃꯨꯛ ꯆꯠꯄ ꯌꯥꯗꯦ ꯑꯗꯨꯅꯅꯦ ꯉꯥꯅꯨ ꯏ ꯑꯃꯗ ꯌꯥꯎꯗ꯭ꯔ ꯃꯥꯜꯂꯦ ꯌꯥꯎꯗ꯭ꯔꯦ ꯑꯩꯅ ꯑꯅꯤꯔꯛ ꯆꯥꯕꯅꯦ ꯑꯗꯨꯅ ꯏ ꯃꯌꯥꯝ ꯆꯥꯎꯊꯣꯛꯏꯗꯤ ꯀꯩꯒꯤꯅꯣ ꯄꯣꯠ ꯆꯩ ꯈꯣꯠꯂꯦꯅ ꯑꯃꯨꯛ ꯍꯥꯏꯔꯛꯀꯗ꯭ꯔꯥ ꯏ ꯈꯔ ꯀꯩꯅꯣ ꯇꯧꯔꯣ ꯀꯥꯅꯣꯝꯗꯒꯤ ꯖꯣꯁꯤꯒꯤ ꯃꯈꯨꯠꯁꯦ ꯃꯇꯦꯠ ꯑꯝꯇ ꯂꯦꯟꯊꯠꯂ ꯏ ꯈꯔ ꯍꯥꯞꯆꯟꯀꯣ ꯏꯃꯥꯟꯅꯕ ꯊꯣꯡꯕꯗ ꯇꯦꯡꯀꯣꯠꯇ ꯍꯥꯞꯄ ꯊꯝꯕꯗꯣ ꯏꯗꯣ ꯃꯆꯨꯁꯨ ꯐꯖꯍꯜꯂꯤ ꯃꯨꯟꯅ ꯇꯧꯍꯜꯂꯤꯗꯣ ꯚꯤꯗꯤꯑꯣꯁꯤ ꯅꯝꯕ ꯍꯧꯔꯛꯄꯗ ꯍꯥꯏ ꯇꯧꯏ ꯁꯤꯗ ꯑꯉꯥꯡ ꯑꯃ ꯌꯦꯡꯉꯣꯃꯦ ꯐꯖꯔꯦ ꯖꯣꯁꯤ ꯃꯥ ꯅꯝꯁꯤꯜꯂꯛꯀꯅꯨ ꯁꯨꯅ ꯃꯆꯨ ꯍꯥꯞꯇ꯭ꯔꯤꯉꯩꯗ ꯌꯥꯝ ꯐꯖꯩ ꯅꯣꯡꯅꯦ ꯑꯂꯨꯒꯤꯗꯣ ꯍꯥꯞꯆꯤꯜꯂ ꯉꯧꯔꯁꯨ ꯆꯥꯎꯋꯦ ꯍꯣꯏ ꯌꯥꯏ ꯌꯥꯝ ꯆꯥꯎꯋꯦꯕ ꯑꯂꯨ ꯁꯤꯅ ꯏꯕꯣꯛꯀꯤ ꯉꯥ ꯊꯣꯡꯕ ꯂꯣꯏꯁꯜꯂꯛꯑꯦ ꯁꯤꯁꯨ ꯏꯕꯣꯛꯀꯤ ꯑꯩꯈꯣꯏꯅ ꯉꯥꯅꯨ ꯊꯣꯡꯕ ꯆꯥꯔꯕꯅꯤꯅ ꯑꯩꯈꯣꯏꯅ ꯆꯥꯅꯤꯡꯉꯛꯑꯁꯨꯅ ꯑꯩꯅ ꯃꯇꯨꯡꯁꯦ ꯑꯅꯤꯒꯨꯝꯕ ꯀꯩꯒꯨꯝꯕ ꯍꯦꯟꯖꯟꯕꯅꯦ ꯅꯣꯏ ꯑꯗꯨꯝ ꯄꯨꯔꯣ ꯍꯥꯎꯅꯤꯍꯦ ꯀꯁꯥ ꯊꯝꯖꯤꯔꯣ ꯍꯥꯎꯅꯤ ꯖꯣꯁꯤ ꯃꯍꯤ ꯍꯥꯞꯄꯦ ꯃꯍꯤꯗꯤ ꯈꯤꯇꯪ ꯍꯥꯞꯁꯤ ꯀꯩꯅꯣ ꯅꯠꯇꯦ ꯑꯂꯨ ꯂꯣꯏ ꯃꯨꯜꯂꯦ ꯌꯥꯝ ꯀꯨꯏꯅ ꯂꯩꯔꯒꯨꯝꯁꯦ ꯑꯉꯥꯎꯕꯤꯒ ꯃꯥꯜꯂꯞ ꯇꯧꯏꯁꯤꯗꯤ ꯑꯩꯁꯦ ꯑꯗꯩ ꯄ꯭ꯂꯦꯠ ꯑꯃꯅ ꯍꯦꯛꯇ ꯑꯩ ꯑꯝꯇ ꯇꯧꯒꯦ ꯈꯨꯝꯕ ꯌꯥꯕ ꯑꯃꯅ ꯍꯦꯛꯇ ꯈꯨꯝꯖꯜꯂꯣ ꯕꯨꯛꯁꯨ ꯍꯥꯏꯔ ꯁꯤ ꯅꯠꯇ꯭ꯔꯣ ꯃꯥꯅꯦ ꯍꯥꯎꯋꯦ ꯐꯤꯜꯇꯔ ꯇꯧꯁꯦꯕ ꯍꯪꯒꯥꯝꯒ ꯆꯥꯎ ꯍꯥꯏꯕ ꯍꯪꯒꯥꯝꯒ ꯑꯝꯇ ꯀꯩꯅꯣ ꯉꯧꯕ ꯆꯥꯕ ꯂꯣꯏꯔꯒ ꯈꯥꯡꯁꯦ ꯑꯗꯨꯝ ꯄꯨꯊꯔꯒ ꯑꯩꯈꯣꯏ ꯆꯥꯛꯁꯦ ꯁꯨꯃꯥꯏꯅ ꯑꯗꯨꯝ ꯑꯣꯟ ꯗ ꯁ꯭ꯄꯣꯠ ꯆꯥꯔꯦ ꯍꯥꯏꯕ ꯇꯥꯔꯦ ꯕꯔꯅꯔ ꯃꯅꯥꯛꯇ ꯋꯥꯏꯟ ꯑꯦꯅꯤꯃꯦꯜꯒꯤ ꯇꯥꯏꯞꯇ ꯆꯥꯊꯔꯒꯦ ꯁꯤꯅ ꯑꯩꯒꯤ ꯆꯥꯛꯅꯦ ꯁꯤꯈꯩꯁꯦ ꯂꯣꯏ ꯆꯥꯗꯣꯏꯅꯦ ꯑꯩꯅ ꯍꯥꯎꯋꯦ ꯍꯥꯎꯕꯗꯤ ꯌꯥꯝ ꯊꯤꯅ ꯚꯤꯗꯤꯑꯣ ꯅꯝꯖꯜꯂ ꯊꯝꯃꯤꯕ ꯄꯣꯠ ꯏꯀꯥꯏꯔꯤꯁꯤꯗꯤ ꯁꯦ ꯍꯦꯜꯂꯣ गाइस हेलो गाइस हायो लेपो ये लेपो बदेदा अकल लेपो कलिपा ओ छ लेपो से सोन तोर नमा दे यो हेंगे बाई बाई तो माता बाई बाई तो ला हौरे चप्पा हौरे
ꯆꯠꯄ ꯍꯧꯔꯦ ꯄꯄꯥꯒ ꯑꯙꯥꯔ ꯂꯧꯊꯣꯛꯀꯅꯤ ꯍꯥꯏꯌꯦ ꯃꯄꯥ ꯂꯥꯛꯄꯩ ꯍꯔꯥꯎꯔꯤꯁꯤꯗꯤ ꯀꯅꯥꯅꯣ ꯁꯤ ꯂꯥꯛꯏꯁꯤꯕꯣ ꯄꯄꯥ ꯍꯥꯏꯌꯣ ꯄꯄꯥ ꯂꯥꯛꯑꯕꯣ ꯄꯄꯥ ꯈꯨꯠꯆꯤꯟꯁꯦ ꯑꯉꯥꯡ ꯑꯦꯛꯖꯥꯝ ꯇꯧꯕꯒꯤ ꯌꯦꯠ ꯑꯣꯏ ꯑꯅꯤꯃꯛ ꯒꯥꯔꯤ ꯉꯥꯛ ꯉꯥꯏꯔꯦ ꯌꯧꯔꯦ ꯑꯉꯥꯡꯁꯨ ꯇꯨꯝꯊꯣꯛꯈ꯭ꯔꯦ ꯏꯟꯗꯤꯔꯥ ꯄꯥꯔꯛ ꯃꯅꯥꯛꯇꯅꯦꯕꯀꯣ ꯃꯥꯒꯤ ꯄꯥꯁꯄꯣꯔꯠ ꯁꯥꯕꯒꯤ ꯐꯣꯇꯣ ꯀꯥꯞꯄꯅꯦꯕ ꯂꯥꯛꯏꯁꯦ ꯐꯖꯅ ꯁꯦꯠꯊꯈꯤꯕ ꯀꯥꯟꯆꯤꯄꯨꯔ ꯑꯁꯥꯏ ꯌꯧꯔꯛꯄꯗꯒꯤ ꯑꯗꯨꯝ ꯇꯨꯝꯈ꯭ꯔꯦ ꯁ꯭ꯋꯤꯁ ꯔꯣꯜ ꯑꯃ ꯍꯥꯟꯅ ꯆꯥꯊꯣꯛꯑꯒꯦ ꯉꯥꯏꯕ ꯑꯣꯏꯅ ꯑꯩꯗꯤ ꯒꯥꯔꯤ ꯃꯅꯨꯡꯗ ꯑꯗꯨꯝ ꯉꯥꯏꯍꯧꯔꯦꯕ ꯑꯩꯈꯣꯏ ꯇꯥꯃꯣ ꯁꯣꯝꯗ ꯆꯪꯈꯔꯦ ꯃꯣꯃꯣ ꯐꯖꯅ ꯆꯥꯈ꯭ꯔꯦ ꯀꯥꯟꯆꯤꯄꯨꯔꯗ ꯆꯥꯔ